ꯁꯤꯗ ꯑꯩꯅ ꯍꯥꯟꯅꯗꯒꯤ ꯑꯣꯜꯔꯦꯗꯤ ꯊꯥꯔꯒꯦꯅ ꯊꯝꯕ ꯍꯩꯅꯧ ꯆꯥꯔ 1 2 3 4 5 6 7 9ꯅꯦꯀꯣ ꯑꯗꯣ 2 ꯑꯃꯗꯤ ꯈꯤꯇꯪ ꯈꯨꯏꯖꯤꯜꯂꯝꯃꯦ ꯊꯥꯕ ꯅꯨꯡꯉꯥꯏꯗꯧ ꯃꯥꯟꯗ꯭ꯔꯦ ꯑꯗꯨꯒ ꯁꯤꯗ ꯂꯩꯔꯦ ꯁꯤ ꯍꯩꯀ꯭ꯔꯨꯅꯤ ꯍꯩꯀ꯭ꯔꯨ ꯄꯥꯝꯕꯤ 2 3 ꯑꯗꯨꯒ ꯁꯤ ꯄꯨꯡꯗꯣꯟ 3 ꯏꯆꯟ ꯂꯩꯁꯤꯄ꯭ꯔꯤꯌꯥꯒꯤ ꯉꯁꯤꯒꯤ ꯃꯥ ꯕꯥꯔꯗꯦꯅꯦ ꯑꯩꯈꯣꯏꯒꯤ ꯌꯨꯝꯗ ꯎ ꯆꯥꯔ ꯑꯃꯃꯝ ꯊꯥꯕꯤꯌꯣ ꯍꯥꯏ ꯑꯗꯣ ꯑꯩꯅ ꯎ ꯆꯥꯔ 10 ꯊꯥꯒꯦ ꯁꯤꯅꯤ ꯑꯩꯅ ꯑꯗꯨ ꯁꯤ ꯊꯥꯔꯅꯤ 10ꯕꯨ ꯍꯦꯟꯗꯧ ꯃꯥꯜꯂꯦꯗꯀꯣ ꯑꯩꯒꯤ ꯍꯤꯡꯒꯣꯜ ꯃꯆꯥ ꯑꯃ ꯂꯩꯕ ꯑꯗꯨꯗ ꯊꯥꯒꯦ ꯇꯧꯕꯅꯤ ꯑꯗꯨꯒ ꯑꯩꯅ ꯁꯤꯗ ꯊꯝꯖꯟꯕ ꯃꯁꯤꯁꯦ ꯐꯣꯔꯦꯁꯇꯒꯤ ꯂꯧꯔꯛꯄꯅꯦ ꯌꯣꯡꯆꯥꯛ ꯑꯃꯒ 2 ꯑꯃ ꯂꯩꯔꯦ ꯁꯤ ꯄꯥꯝꯕꯤ 2 ꯄꯨꯂꯞ ꯍꯧꯖꯤꯟꯕ ꯁꯤ 2 ꯑꯣꯏꯔꯦ 3 ꯁꯤꯒ 4 ꯑꯣꯏꯔꯅꯤꯀꯣ ꯁꯤꯁꯤꯒ ꯊꯥꯖꯤꯜꯂꯒꯦ ꯎ ꯄꯥꯝꯕꯤ ꯆꯥꯔ ꯁꯤꯗ 1 2 3 4 5 6 7 9 10 10ꯗꯤ ꯂꯩꯔꯦ ꯌꯣꯡꯆꯥꯛꯅꯦ ꯑꯗꯒꯤ ꯍꯩꯀꯨꯅꯦ ꯁꯤꯗ ꯑꯃ ꯍꯥꯟꯅ ꯊꯥꯈ꯭ꯔꯦ ꯌꯣꯡꯆꯥꯛꯁꯦ ꯑꯗ ꯁꯤ ꯄꯔꯦꯡꯁꯦ ꯈꯤꯇꯪ ꯁꯣꯡꯉꯤ ꯁꯤ ꯁꯦꯡꯇꯣꯛꯑꯒ ꯊꯥꯔꯛꯑꯒꯦ ꯑꯩꯗꯤ ꯇ꯭ꯔꯥꯏꯄꯣꯠ ꯅꯨꯡꯄꯣꯠꯀꯥꯗꯣ ꯑꯩꯈꯣꯏꯗꯤ ꯂꯩꯖꯗꯕꯅꯤꯅ ꯊꯥꯕ ꯂꯣꯏꯔꯒ ꯑꯣꯏꯅ ꯎꯠꯂꯛ ꯇꯥꯕꯅꯤ ꯑꯩꯒꯤ ꯇ꯭ꯔꯥꯏꯄꯣꯠꯁꯦ ꯑꯩꯅ ꯋꯥ ꯃꯇꯦꯛ ꯑꯃ ꯀꯛꯊꯠꯂꯦ ꯑꯗꯨꯒ ꯋꯥꯗꯨ ꯃꯌꯥꯏꯗ ꯁꯦꯒꯥꯏꯔꯒ ꯐꯣꯟꯁꯦ ꯆꯞꯄꯒ ꯋꯥꯁꯦ ꯌꯨꯡꯉꯒ ꯑꯗꯨꯗꯩ ꯀꯥꯞꯄꯛꯏꯅꯤ ꯋꯥ ꯌꯨꯡꯉꯒ ꯐꯣꯟꯁꯦ ꯆꯞꯄ ꯊꯝꯕ ꯑꯩꯅ ꯑꯗꯨꯃꯥꯏꯅ ꯇꯧꯔꯒ ꯀꯥꯞꯄꯤꯅꯤ ꯅꯣꯡ ꯃꯪꯉꯝꯅꯦꯕ ꯄꯣꯠ ꯊꯥꯒꯦꯅ ꯉꯥꯛꯇꯪ ꯇꯧꯕꯁꯤꯗ ꯍꯦꯛꯇ ꯅꯨꯡꯁꯥꯁꯦ ꯇꯥꯀꯠꯇꯅ ꯑꯃꯨꯛ ꯁꯥꯖꯤꯜꯂꯛꯄꯤꯅꯦꯕ ꯕꯦꯔꯥꯅꯤ ꯋꯦꯗꯔꯁꯦ ꯇꯝ ꯉꯝꯄꯣꯟꯇꯦ ꯍꯧꯖꯤꯛ ꯅꯣꯡ ꯆꯨꯔꯝꯕꯁꯦ ꯍꯦꯛꯇ ꯅꯨꯡꯁꯥ ꯐꯠ ꯂꯥꯎ ꯁꯥꯖꯤꯜꯂꯛꯄꯤꯅꯤ ꯁꯤꯗꯩ ꯄꯣꯠ ꯆꯩꯒ ꯂꯣꯏ ꯄꯠꯂꯤꯁꯦ ꯁꯤꯗꯤ 2 ꯊꯣꯛꯑꯦ 2ꯅꯤꯅꯀꯣ ꯁꯨꯃꯥꯏꯅ ꯁꯦꯒꯥꯏꯔꯦ ꯃꯔꯥꯁꯦ ꯌꯦꯁꯟꯅꯔꯝꯃꯦ ꯃꯁꯤ ꯌꯣꯡꯆꯥꯛ ꯑꯍꯥꯎꯕ ꯃꯥꯜꯂꯤ ꯃꯅꯝ ꯅꯨꯡꯁꯤꯍꯦ
ꯏꯆꯟ ꯂꯩꯁꯤꯄꯤꯌꯥꯒꯤ ꯃꯤꯡꯗꯅꯤꯀꯣ ꯊꯥꯔꯤꯁꯦ ꯃꯥꯒꯤ ꯕꯥꯔꯗꯦꯒꯤ ꯃꯥꯒꯤ ꯕꯕꯥ ꯌꯦꯡꯉꯒꯗꯤ ꯑꯩꯈꯣꯏꯅ ꯏꯆꯟꯗꯤ ꯍꯥꯏꯐꯝ ꯊꯣꯛꯇꯦ ꯏꯆꯥꯅꯨꯄꯤ ꯑꯣꯏꯒꯗꯕꯅꯤꯀꯣ ꯍꯥꯏꯗꯤ ꯏꯌꯥꯝꯕꯗꯣ ꯑꯩꯈꯣꯏꯗꯒꯤ ꯌꯥꯝ ꯑꯍꯟ ꯅꯠꯇꯦꯕ ꯍꯟꯗꯛꯇꯤ ꯍꯩꯀꯨꯅꯤꯀꯣ ꯍꯩꯀꯨ ꯃꯥꯏ ꯆꯥꯔꯁꯦ ꯈꯤꯇꯪꯗꯤ ꯄꯤꯛꯑꯦ ꯐꯣꯔꯦꯁꯇꯩ ꯂꯧꯔꯛꯄꯅꯦ ꯃꯣꯏ ꯀꯣꯂꯣꯝ ꯈꯨꯁꯦꯝꯁꯤꯅꯅꯦ ꯁꯦꯝꯁꯦ ꯌꯥꯝ ꯄꯤꯛꯑꯦꯕ ꯃꯄꯥꯟꯂꯣꯝꯒꯤ ꯌꯥꯝ ꯍꯥꯎꯕꯗꯨꯅꯦ ꯃꯣꯏ ꯆꯥꯔꯕ ꯈꯪꯗꯦ ꯁꯦꯡꯗꯣꯛꯄ ꯅꯪꯗ꯭ꯔꯦ ꯗꯗꯥꯁꯦ ꯁꯦꯡꯗꯣꯛꯄ ꯅꯪꯗ꯭ꯔꯦ ꯀꯩꯅꯣ ꯇꯧꯒꯦ ꯎꯁꯤꯡꯁꯦ ꯏꯆꯟꯒꯤ ꯃꯤꯡꯗ 10 ꯊꯥꯒꯦꯅ ꯇꯧꯕꯗꯨ 6 ꯊꯥꯈ꯭ꯔꯦ ꯁꯤ ꯃꯔꯤꯁꯦ ꯋꯥꯠꯂꯤꯀꯣ 10 ꯁꯨꯒꯗꯕ ꯑꯗꯨ ꯁꯦꯡꯗꯣꯛꯄ ꯅꯪꯗ꯭ꯔꯦ ꯁꯨꯃꯥꯏꯅ ꯊꯥꯖꯤꯜꯂꯒꯦ ꯊꯥꯐꯝꯁꯦ ꯁꯦꯡꯇꯣꯛꯑꯒ ꯑꯗꯨꯒ ꯂꯥꯛꯏꯕ ꯁꯟꯗꯦꯁꯤꯗꯩꯗ ꯁꯤꯗꯒꯤ ꯍꯌꯦꯡꯗꯒꯤꯕꯨꯗꯤ ꯑꯗꯨꯝ ꯁꯦꯡꯗꯣꯛꯄ ꯍꯧꯔꯅꯤ ꯑꯗꯨ ꯁꯟꯗꯦꯁꯤꯗ ꯃꯦꯟ ꯑꯣꯏꯅ ꯅꯨꯃꯤꯠꯇꯨꯃ ꯊꯥꯗꯔꯒ ꯐꯖꯅ ꯁꯦꯡꯇꯣꯔꯛꯑꯒꯦ ꯉꯁꯤꯒꯤꯗꯤ ꯁꯨꯃꯥꯏꯅ ꯇꯧꯔꯒ ꯊꯥꯔꯒꯦ ꯁꯤꯁꯨ ꯑꯗꯨꯝ ꯍꯩꯀꯨ ꯊꯥꯖꯤꯟꯒꯦ ꯁꯤꯒꯤ ꯖꯒꯥꯁꯤꯁꯨꯀꯣ ꯍꯥꯏꯗꯤ ꯆꯤꯡꯅꯤꯅ ꯍꯩꯀꯨꯅ ꯐꯅꯦꯕ ꯑꯗꯨꯒ ꯄꯨꯡꯗꯣꯟ ꯆꯥꯔ ꯀꯩꯅꯣ ꯂꯩ 3 ꯂꯩ ꯑꯩꯒꯤꯗꯤ ꯁꯤꯁꯦ ꯑꯃꯐꯥꯎ ꯃꯥꯡꯉꯔꯣꯏ ꯑꯩꯒꯤ ꯍꯤꯡꯒꯣꯜꯗ ꯑꯀꯣꯏꯕꯗ ꯊꯥꯕꯅꯦ ꯑꯗꯨꯅ ꯃꯥꯡꯉꯔꯣꯏ ꯑꯣꯏꯅꯕ ꯍꯣꯠꯅꯗꯣꯏꯅꯤ ꯅꯨꯡꯁꯤꯠ ꯆꯪꯍꯟꯕ ꯌꯥꯗꯦ ꯍꯥꯏꯕꯗꯣ ꯎ ꯊꯥꯕ ꯃꯇꯝꯗ ꯅꯨꯡꯁꯤꯠ ꯆꯪꯍꯟꯕ ꯌꯥꯗꯦ ꯍꯥꯏꯕꯁꯤ ꯑꯩꯈꯣꯏꯒꯤ ꯀꯣꯂꯣꯝ ꯁꯦꯝꯗꯕꯤꯗ ꯄꯨꯔꯛꯑꯒ ꯐꯨꯛꯇꯣꯔꯛꯑꯒ ꯊꯥꯕꯗꯣ ꯑꯗꯨ ꯃꯇꯝꯗꯅꯤꯀꯣ ꯃꯈꯣꯏꯅ ꯅꯨꯡꯁꯤꯠ ꯆꯪꯕ ꯌꯥꯗꯦ ꯀꯥꯏ ꯍꯥꯏꯕꯗꯣ ꯃꯈꯣꯡꯗ ꯅꯨꯡꯁꯤꯠ ꯆꯪꯉꯗꯤ ꯁꯤꯌꯦꯅ ꯑꯗꯣ ꯁꯤꯗꯤ ꯀꯣꯂꯣꯝ ꯁꯦꯝꯃꯒ ꯃꯥꯒꯤ ꯀꯣꯂꯣꯝ ꯁꯦꯝꯕꯒꯤ ꯂꯩꯕꯥꯛꯇꯣ ꯌꯥꯎꯔꯒ ꯄꯨꯂꯞ ꯊꯥꯕꯅꯤꯅ ꯀꯩꯁꯨꯝ ꯇꯧꯔꯣꯏꯀꯣ ꯅꯨꯡꯁꯤꯠ ꯆꯪꯉꯁꯨ ꯂꯩꯕꯥꯛ ꯍꯥꯏꯐꯦꯠ ꯃꯦꯟꯁꯤꯟꯈꯤꯕꯗ ꯑꯗꯨꯝ ꯌꯥꯔꯦ ꯁꯤꯒꯤꯗꯤ ꯁꯨꯃꯥꯏꯅ ꯊꯥꯕ ꯄꯣꯠꯀꯤꯗꯤ ꯁꯤ ꯑꯗꯨꯝ ꯌꯥꯔꯦ ꯃꯅꯥ ꯑꯃꯅꯤꯈꯛ ꯄꯥꯟꯕꯁꯦ ꯄꯨꯊꯣꯛꯀ ꯄꯨꯁꯤꯟꯒꯗ ꯀꯦꯟꯒꯔꯦ ꯎꯕꯨ ꯎꯗ꯭ꯔꯦꯗ ꯄꯥꯝꯕꯤꯁꯤꯗꯤ ꯁꯤꯅ ꯄꯨꯡꯗꯣꯟ 3ꯅꯤ ꯁꯤ ꯑꯍꯥꯟꯕ ꯑꯣꯏꯗꯣꯏꯅꯤ
โอเคꯃꯌꯥꯝꯅ ꯎ ꯊꯥꯕꯗ ꯅꯨꯡꯁꯤꯠ ꯆꯪꯉꯗꯤ ꯅꯨꯡꯁꯤꯠ ꯆꯪꯉꯒꯅꯨ ꯅꯨꯡꯁꯤꯠ ꯆꯪꯕ ꯌꯥꯗꯦ ꯍꯥꯏꯗꯣ ꯁꯨꯃꯥꯏꯅ ꯇꯧꯕ ꯎ ꯆꯥꯔ ꯊꯥꯔꯀꯥꯟꯗꯅꯦꯕ ꯍꯥꯏꯗꯤ ꯀꯣꯂꯣꯝ ꯁꯦꯝꯗꯕꯤꯗ ꯁꯨꯃꯥꯏꯅ ꯐꯨꯛꯇꯣꯔꯛꯑꯒ ꯃꯔꯥ ꯉꯥꯛꯇ ꯇꯧꯔ ꯊꯥꯕꯁꯦ ꯃꯔꯥꯗ ꯁꯨꯃꯥꯏꯅ ꯇꯧꯔꯒ ꯑꯩꯈꯣꯏꯒꯤ ꯀꯣꯂꯣꯝ ꯁꯦꯝꯕꯩ ꯆꯦꯔꯪ ꯌꯥꯎꯗꯕꯤꯗ ꯃꯔꯥ ꯉꯥꯛꯇ ꯊꯥꯕ ꯀꯥꯟꯁꯤꯗ ꯂꯩꯕꯥꯛꯇ ꯅꯨꯡꯁꯤꯠ ꯆꯪꯉꯗꯤ ꯑꯗꯨꯗ ꯎꯗꯣ ꯁꯤ ꯀꯪꯉꯤ ꯑꯣꯏꯗꯦ ꯍꯥꯏꯗꯣ ꯁꯨꯝꯕꯗꯅꯤꯀꯣ ꯂꯩꯁꯤꯄꯤꯌꯥꯒꯤ ꯉꯁꯤꯒꯤ ꯕꯥꯔꯊꯗꯦꯒꯤ ꯊꯥꯅꯤꯅ ꯍꯥꯏꯕꯗꯨ ꯄꯥꯝꯕꯤ 10 ꯊꯥꯅꯤ ꯍꯥꯏꯕꯗꯨ 11 ꯊꯥꯔꯦ ꯂꯣꯡꯗꯥꯎ ꯑꯃ ꯍꯥꯞꯆꯤꯟꯖꯔꯦ ꯁꯤꯁꯤꯒ 13 ꯁꯨꯔꯦꯀꯣ